ꯍꯥꯏ ꯃꯌꯥꯝ, ꯃꯌꯥꯝ ꯉꯁꯤꯒꯤ ꯑꯩꯒꯤ ꯕ꯭ꯂꯣꯒꯁꯦ ꯂꯦꯕꯨ ꯃꯍꯤ ꯁꯦꯝꯕꯗꯒꯤ ꯍꯧꯔꯒꯦ ꯃꯌꯥꯝ꯫ ꯑꯗꯣ ꯁꯦ ꯂꯦꯕꯨ ꯃꯍꯤ ꯁꯦꯝꯃꯤꯅꯦꯕ꯫ ꯁꯥꯕꯁꯤꯒꯤꯗ ꯑꯩꯈꯣꯏꯒꯤ ꯖꯤꯑꯣ ꯐꯥꯏꯕꯔ ꯅꯍꯥꯟ ꯑꯩꯅ ꯋꯥꯏꯐꯥꯏꯗꯣ ꯌꯥꯗ꯭ꯔꯦ, ꯔꯤꯆꯥꯔꯖ ꯌꯥꯎꯗ꯭ꯔꯦ ꯍꯥꯏꯕꯗꯣ ꯔꯤꯆꯥꯔꯖ ꯌꯥꯎꯗꯕ ꯑꯣꯏꯔꯝꯗ꯭ꯔꯦꯕꯀꯣ ꯃꯌꯥꯝ꯫ ꯅꯣꯡ ꯅꯨꯡꯁꯤꯠ ꯅꯍꯥꯟ ꯇꯧꯕꯗꯨꯗ ꯑꯩꯈꯣꯏ ꯃꯥꯒꯤ ꯋꯥꯌꯔꯗꯣ ꯅꯥꯟꯊꯔꯅ ꯇꯥꯔꯛꯄꯗꯒꯤ ꯃꯤꯅ ꯁꯨꯝ ꯀꯤꯁꯜꯂꯝꯕ ꯑꯣꯏ ꯃꯥꯜꯂꯦ, ꯀꯤꯁꯜꯂꯝꯕꯗꯒꯤ ꯅꯦꯠꯋꯥꯛ ꯐꯪꯗꯅ ꯑꯣꯏꯕꯅꯦꯕ꯫ ꯑꯗꯣ ꯉꯁꯤ ꯅꯨꯃꯤꯠ ꯍꯨꯝꯅꯤ ꯁꯨꯕꯗ ꯃꯣꯏ ꯖꯤꯑꯣ ꯇꯤꯝ ꯂꯥꯛꯑꯒ ꯁꯦꯝꯕꯤꯔꯔꯦ꯫ ꯑꯗꯣ ꯃꯣꯏꯅꯤꯗ ꯁꯦ ꯂꯦꯕꯨ ꯃꯍꯤ ꯄꯤꯊꯛꯀꯦ ꯍꯥꯏꯅꯅꯦ ꯁꯦꯝꯕꯤꯔꯤꯅꯤ ꯁꯥꯕꯁꯤꯒꯗꯗꯤꯅꯦ꯫ ꯃꯣꯏ ꯇꯤꯝ ꯂꯥꯛꯄꯗꯣ ꯄꯩꯁꯥ ꯂꯧꯗꯦꯕꯀꯣ, ꯆꯥꯔꯖ ꯃꯣꯏꯒꯤ ꯁꯣꯝꯗꯒꯤ ꯁꯨꯝ ꯌꯥꯗꯕꯅꯤꯅꯅꯦ꯫ ꯑꯗꯣ ꯁꯦ ꯂꯦꯕꯨ ꯃꯍꯤ ꯁꯦꯝꯕꯤꯔꯤꯅꯤ ꯁꯥꯕꯁꯤꯗ ꯃꯣꯏ ꯑꯅꯤ ꯄꯤꯊꯛꯑꯒꯦ ꯍꯥꯏꯅ ꯑꯅꯤꯈꯛꯇꯤ ꯂꯥꯛꯑꯦ, ꯑꯅꯤꯒꯤ ꯄꯤꯊꯛꯑꯦ, ꯑꯗꯨꯒ ꯑꯂꯦꯝꯕꯁꯤꯅ ꯑꯩꯈꯣꯏ ꯄꯔꯨꯒꯤ ꯇꯥꯗꯣꯏ ꯃꯥꯜꯂꯦ꯫ ꯁꯦ, ꯊꯛꯑꯣ, ꯊꯛꯑꯣ, ꯊꯛꯑꯣ꯫ ꯑꯣꯏ ꯃꯥ, ꯍꯅꯨꯕꯅꯤꯁꯦ꯫ ꯑꯗꯣ ꯁꯦ ꯍꯧꯖꯤꯛ ꯃꯣꯏ ꯁꯦꯝ ꯂꯣꯏꯔꯒ ꯆꯠꯈ꯭ꯔꯦ꯫ ꯌꯥꯝ ꯀꯨꯏꯅꯗꯤ ꯆꯪꯍꯧꯗꯦ, ꯌꯥꯝ ꯅꯨꯡꯉꯥꯏꯔꯦ꯫ ꯌꯥꯔꯕꯣ? ꯌꯥꯔꯦ, ꯌꯥꯔꯦ꯫ ꯑꯗꯣ 5G ꯑꯣꯟꯊꯣꯛꯑꯗꯤ 5G ꯐꯪꯗꯣꯏꯅꯦ ꯍꯌꯦꯡ꯫ ꯅꯠꯇ꯭ꯔꯗꯤ ꯇꯞꯄꯤꯗꯣ ꯅꯪꯒꯤ ꯏꯟꯇꯔꯅꯦꯠꯇ꯫ 5G ꯇꯧ ꯍꯥꯏꯅ꯫ ꯐꯔꯦꯅꯦ꯫ ꯑꯃ ꯍꯔꯥꯎꯖꯈ꯭ꯔꯦ꯫ ꯅꯍꯥꯟꯗꯒꯤ ꯃꯥ ꯇꯤꯚꯤ ꯌꯦꯡꯖꯗꯅ ꯂꯩꯔꯛꯏꯅꯦ꯫ ꯌꯥꯔꯦ, ꯌꯥꯔꯦ, ꯅꯨꯡꯉꯥꯏ꯫ ꯑꯣ, ꯃꯣꯏꯁꯦ ꯐꯃꯨꯡꯁꯦ ꯀꯥꯈꯠꯂꯝꯃꯤꯔꯥ? ꯑꯗꯣ ꯀꯔꯝꯕ ꯃꯤꯅꯅꯣ ꯀꯤꯁꯟ ꯊꯝꯃꯤꯁꯦ? ꯁꯤ ꯋꯥꯌꯔ ꯃꯣꯏꯒꯤ ꯃꯔꯤꯁꯦ ꯑꯁꯣꯝꯗ ꯅꯨꯡꯁꯤꯠ ꯇꯧꯕꯗꯨꯅꯅꯦ꯫ ꯅꯍꯥꯟ ꯅꯣꯡ ꯅꯨꯡꯁꯤꯠ ꯇꯧꯈꯤꯕꯗꯣ ꯑꯣꯏ ꯃꯥꯜꯂꯦ꯫ ꯃꯣꯏ ꯊꯦꯛꯆꯟꯅ ꯄꯨꯟꯁꯤꯜꯂꯨꯕꯖꯥꯠꯅꯤ, ꯑꯗꯨꯅ ꯇꯧꯏ ꯃꯥꯜꯂꯦ꯫ ꯁꯤꯁꯨ ꯊꯦꯛꯄꯒ ꯌꯥꯗꯕꯖꯥꯠꯅꯤ꯫ ꯑꯦ, ꯃꯤ ꯁꯤ ꯂꯥꯏꯠꯀꯤ ꯃꯇꯨꯡ ꯏꯟꯅꯅꯦ ꯑꯩꯅ ꯌꯥꯔꯣꯏ, ꯑꯩ ꯊꯦꯛꯇꯣꯛꯀꯦ ꯇꯧꯕ ꯑꯩꯅ꯫ ꯑꯣ, ꯑꯁ, ꯅꯨꯡꯉꯥꯏꯕꯅ ꯂꯣꯏꯔꯦꯍꯦ꯫ ꯍꯨꯝꯅꯤ ꯌꯥꯗꯕ꯭ꯔꯥ ꯀꯩꯅꯣꯝ ꯇꯧꯏ꯫ ꯍꯨꯝꯅꯤ, ꯉꯁꯤꯒ ꯍꯨꯝꯅꯤ ꯁꯨꯗꯣꯏꯅꯤ꯫ ꯅꯤꯅꯤꯇꯅꯤ ꯍꯥꯏꯕꯣ꯫ ꯅꯤꯅꯤꯁꯨ ꯌꯥꯗꯕꯁꯤꯗꯕ, ꯑꯁ꯫ ꯃꯣꯏꯁꯨ ꯆꯠꯈ꯭ꯔꯃꯤꯅ ꯍꯧꯖꯤꯛ ꯑꯩ ꯆꯥꯛꯈꯨꯝꯗ ꯆꯪꯉꯦ ꯃꯌꯥꯝ꯫ ꯑꯩꯈꯣꯏꯒꯤ ꯊꯣꯡ ꯊꯥꯛꯄ ꯇꯧꯒꯦ ꯍꯥꯏꯅ ꯉꯁꯤꯗꯤ ꯅꯨꯡꯗꯥꯡꯗꯤ ꯉꯥ ꯇꯪꯗꯣꯏꯅꯦ꯫ ꯍꯧꯖꯤꯛꯁꯦ ꯀꯣꯂꯤ ꯍꯋꯥꯏ ꯉꯔꯥꯡ ꯅꯨꯡꯗꯥꯡ ꯇꯤꯡꯉꯝꯃꯅꯤ, ꯃꯀꯨ ꯈꯣꯛꯇꯣꯛꯑꯦ, ꯀꯣꯂꯤ ꯍꯋꯥꯏ ꯊꯣꯡꯒꯦ ꯍꯥꯏꯅ꯫ ꯑꯗꯣ ꯇꯤꯜꯍꯧ ꯌꯥꯎꯗꯕꯤ ꯁꯂꯥꯠ ꯑꯃ ꯂꯩꯔꯦ, ꯊꯕꯤꯒ ꯀꯩꯅꯣꯒ ꯇꯣꯃꯦꯇꯣꯒ, ꯑꯗꯩꯗꯤ ꯆꯥꯠ ꯃꯁꯥꯂꯥ ꯀꯩꯀꯩ ꯍꯥꯞꯆꯜꯂꯦ꯫ ꯁꯂꯥꯠ ꯑꯃ ꯂꯩꯔꯦ꯫ ꯑꯗꯣ ꯁꯦ ꯀꯣꯂꯤ ꯍꯋꯥꯏꯁꯦ ꯂꯩꯔꯦ, ꯀꯣꯂꯤ ꯍꯋꯥꯏꯁꯦ ꯀꯥꯝꯕ ꯈꯤꯇꯪ ꯋꯥꯠꯂꯦ꯫ ꯑꯗꯣ ꯑꯩꯗꯤ ꯁꯨꯃꯥꯏꯅ ꯇꯧꯕꯅ ꯍꯥꯎꯋꯦꯕꯀꯣ꯫ ꯑꯗꯨꯒ ꯁꯤꯅ ꯄꯅꯤꯔꯒꯤ ꯕꯣꯔꯥ ꯑꯃ ꯇꯧꯔꯦ꯫ ꯑꯩꯈꯣꯏ ꯄꯔꯨꯅ ꯉꯁꯥꯏꯗꯩ ꯆꯪꯉ ꯂꯧꯔ ꯆꯥꯔ ꯇꯧꯅ ꯂꯩꯔꯦ꯫ ꯑꯗꯨ ꯁꯦ ꯄꯅꯤꯔꯒꯤ ꯕꯣꯔꯥ ꯑꯃꯒ ꯀꯩꯅꯣ ꯇꯧꯔꯒ ꯑꯩꯈꯣꯏ ꯕꯥꯔꯣꯒꯤ ꯆꯥꯔꯅꯤ ꯍꯧꯖꯤꯛ꯫ ꯀꯩꯅꯣ, ꯀꯣꯂꯤ ꯍꯋꯥꯏꯒ ꯑꯗꯩꯗꯤ ꯁꯂꯥꯠ ꯑꯃꯒ꯫ ꯅꯦꯠ ꯌꯥꯕꯒꯤ ꯑꯗꯨꯝ ꯚꯤꯗꯤꯑꯣ ꯌꯦꯡꯕꯗ ꯃꯌꯥꯝ ꯃꯇꯝꯒ ꯆꯠꯈꯤ ꯈꯪꯗ꯭ꯔꯦ, ꯁꯟꯗꯥ ꯇꯥꯁꯟꯈꯤꯗꯣꯔꯦ꯫ ꯑꯗꯣ ꯉꯁꯤꯗꯤ ꯑꯩꯅ ꯑꯩꯒꯤ ꯆꯅꯝꯁꯤꯡꯁꯦ, ꯁꯤ ꯀꯩꯅꯣꯅꯦꯕꯀꯣ, ꯆꯥ ꯃꯅꯥ ꯆꯥ ꯊꯛꯈꯤꯕꯁꯤꯡꯗꯣ, ꯆꯥ ꯃꯅꯥꯅꯦꯕꯀꯣ, ꯀꯪꯍꯟꯕꯁꯤꯡ꯫ ꯁꯤꯁꯦ ꯉꯁꯤꯗꯤ ꯑꯩꯒꯤ ꯖꯦꯜ ꯑꯃꯗ ꯍꯥꯞꯆꯤꯟꯒꯦ ꯇꯧꯕꯅꯤ꯫ ꯑꯃ ꯑꯃ ꯁꯨꯝ ꯉꯥꯏꯍꯥꯛ ꯂꯩꯒ ꯌꯨꯇꯨꯕ ꯌꯦꯡ, ꯐꯦꯁꯕꯨꯛ ꯌꯦꯡ ꯇꯧꯕꯗ ꯃꯇꯝ ꯆꯠꯈꯤ ꯈꯪꯍꯧꯗ꯭ꯔꯦ꯫ ꯑꯩ ꯆꯅꯝꯁꯤꯡꯁꯦ ꯃꯈꯣꯡꯁꯦ ꯈꯔ ꯍꯜꯂꯒ ꯁꯤ ꯉꯔꯥꯡꯗꯤ ꯑꯩꯅ ꯁꯤ ꯀꯩꯅꯣ ꯃꯅꯥ ꯁꯤꯒ ꯅꯥꯄꯤ ꯃꯌꯥꯝ ꯆꯣꯡꯈꯠꯂꯝꯃꯦ, ꯑꯗꯨ ꯐꯣꯏꯗꯠꯈ꯭ꯔꯦ꯫ ꯁꯤꯗꯩꯗꯤ ꯂꯦꯟꯅꯕꯨ ꯆꯥꯈ꯭ꯔꯦ ꯃꯌꯥꯝ ꯋꯥꯡꯈꯠꯂꯛꯇꯅꯀꯣ꯫ ꯋꯥꯡꯗꯤ ꯋꯥꯡꯈꯠꯂꯦ, ꯐꯔꯦ, ꯁꯨꯝ ꯐꯔꯦ ꯈꯔ ꯈꯔ꯫ ꯑꯗꯣ ꯍꯧꯖꯤꯛ ꯑꯩ ꯃꯈꯣꯡꯁꯦ ꯇꯧꯈꯥꯏꯔꯒ ꯆꯥ ꯃꯅꯥꯁꯦ ꯍꯥꯞꯆꯤꯟꯒꯦ ꯇꯧꯕꯅꯦ꯫ ꯅꯨꯡꯁꯤꯠ ꯂꯤꯔꯤ ꯂꯤꯔꯤ ꯁꯤꯠꯂꯤ꯫ ꯅꯨꯡꯉꯥꯏꯈ꯭ꯔꯖꯥꯠꯅꯤ꯫ ꯑꯩꯒꯤ ꯁꯤ ꯃꯈꯣꯡꯒ ꯍꯟꯅꯕ ꯑꯩꯅ ꯆꯀꯨ ꯃꯆꯥ ꯑꯃꯒ ꯂꯩꯔꯝꯕꯅꯤ, ꯃꯥꯡꯈ꯭ꯔꯦ ꯑꯗꯨꯗꯣ꯫ ꯁꯤ ꯑꯆꯧꯕꯁꯤꯅ ꯆꯛ ꯆꯛ ꯑꯗꯨ꯫ ꯑꯩꯈꯣꯏ ꯊꯥꯈꯤꯕ ꯃꯇꯨꯡꯗꯒꯤ ꯑꯍꯥꯟꯕ ꯀꯩꯅꯣ ꯇꯧꯕꯁꯦ, ꯆꯣꯡꯍꯜꯂꯛꯄꯁꯦ ꯏꯅꯦꯝꯕꯣꯛꯅ ꯁꯤ ꯂꯦꯟꯊꯠꯂꯒ ꯆꯥꯊꯣꯛꯎ ꯍꯥꯏꯌꯦ ꯑꯍꯥꯟꯕꯒꯤꯅꯦ꯫ ꯑꯗꯨꯑꯣꯏꯗꯤ ꯑꯃꯨꯛ ꯐꯖꯅ ꯍꯧꯔꯛꯄꯅꯦꯅ꯫ ꯑꯗꯣ ꯑꯩꯅ ꯁꯨꯝ ꯆꯥ ꯃꯅꯥꯁꯦꯀꯣ ꯀꯩꯅꯣ ꯇꯧꯔꯒ ꯁꯨꯝ ꯊꯥꯗꯗꯦꯕꯀꯣ, ꯁꯨꯃꯥꯏꯅ ꯃꯈꯣꯡꯁꯦ ꯈꯔ ꯇꯧꯈꯥꯏ ꯇꯧꯈꯥꯏꯕꯤꯔꯒ ꯍꯥꯞꯄꯤꯕ ꯑꯩꯗꯤ꯫ ꯑꯍꯥꯟꯕꯗ ꯂꯣꯏ ꯇꯧꯈꯥꯏ꯫ ꯑꯍꯥꯟꯕꯗ ꯂꯣꯏꯅ ꯁꯨꯃꯥꯏꯅꯅꯦ, ꯈꯨꯠꯅꯗꯤꯅ ꯄꯥꯏꯔꯗꯤ ꯅꯨꯡꯉꯥꯏꯇꯦꯕ, ꯁꯨꯃꯥꯏꯅ ꯄꯥꯏꯔ ꯃꯈꯣꯡꯁꯦ ꯆꯛ ꯆꯛ ꯂꯥꯎ ꯍꯟꯕꯤꯔꯗꯤ ꯀꯩꯅꯣ ꯇꯧꯔꯦ꯫ ꯑꯗꯣ ꯁꯤꯒꯗꯤ ꯑꯩꯅ ꯂꯦꯟꯈ꯭ꯔꯦ, ꯑꯃꯨꯛ ꯋꯥꯡꯈꯠꯂꯛꯑꯦ ꯌꯦꯡꯉꯣ꯫ ꯑꯃꯨꯛ ꯋꯥꯡꯈꯠꯂꯛꯑꯦ꯫ ꯁꯤꯒ, ꯁꯤꯒ ꯂꯦꯜꯂꯒ ꯑꯩꯅ ꯅꯍꯥꯟ ꯀꯩꯅꯣꯝꯗ ꯊꯣꯡꯕꯗ ꯍꯥꯞꯆꯤꯟꯈ꯭ꯔꯦ, ꯋꯥꯡꯈꯠꯂꯛꯇꯅꯕꯀꯣ꯫ ꯁꯤꯁꯨ ꯁꯨꯃꯥꯏꯅ ꯁꯨꯝ ꯋꯥꯡꯈꯠꯂꯛꯑꯦ꯫ ꯃꯅꯥꯗꯤ ꯈꯔꯗꯤ ꯀꯨꯞꯄꯦ, ꯀꯩꯒꯤꯅꯣ ꯈꯪꯗꯦ꯫ ꯃꯅꯥ ꯀꯨꯞꯄꯁꯦ ꯃꯅꯝꯗꯤ ꯌꯥꯝ ꯅꯨꯡꯁꯤ, ꯃꯅꯥ ꯀꯨꯞꯄꯁꯤꯅꯗꯤ꯫ ꯑꯗꯣ ꯍꯧꯖꯤꯛ ꯁꯨꯃꯥꯏꯅ ꯑꯩꯅ, ꯑꯩ ꯌꯥꯝꯅꯗꯤ ꯈꯪꯕ ꯅꯠꯇꯦꯗꯀꯣ ꯃꯌꯥꯝ꯫ ꯆꯥ ꯃꯅꯥ ꯆꯥꯏꯁꯟꯕ ꯐꯩ ꯈꯣꯠꯂꯤ, ꯑꯩꯗꯤ ꯆꯥ ꯃꯅꯥ ꯆꯥꯏꯁꯜꯂꯒ ꯐꯩꯒ ꯍꯥꯏꯕꯗꯨꯗꯤ ꯑꯩꯁꯨ ꯑꯗꯨꯝ, ꯑꯩ ꯆꯥ ꯊꯛꯄꯅꯤꯅꯅꯦ, ꯑꯗꯨꯝ ꯀꯩꯅꯣ ꯇꯧꯔꯦ꯫ ꯑꯗꯨꯒ ꯀꯪꯍꯜꯂꯒ ꯁꯨꯃꯥꯏꯅ ꯃꯈꯣꯡꯁꯦ ꯍꯪꯒꯥꯏꯔꯒ ꯁꯨꯃꯥꯏꯅ ꯍꯥꯞꯄꯁꯦ ꯁꯨꯝ ꯐꯩꯌꯦꯅ ꯍꯥꯏꯕꯗꯨꯗꯤ ꯑꯩꯁꯨ ꯃꯈꯣꯡꯁꯦ ꯍꯪꯒꯥꯏ꯫ ꯁꯨꯃꯥꯏꯅ ꯂꯟ ꯂꯟ ꯊꯥꯕꯁꯤꯅꯗꯤ ꯃꯈꯣꯡ ꯈꯣꯠꯄꯒꯁꯦ ꯌꯥꯝ ꯅꯨꯡꯉꯥꯏ꯫ ꯆꯍꯤ ꯑꯃꯗꯀꯣ, ꯆꯍꯤ ꯃꯃꯥꯡ ꯑꯦꯄ꯭ꯔꯤꯜꯗ ꯏꯅꯦꯝꯕꯣꯛꯅ ꯁꯤꯝꯇꯅꯤ ꯊꯥꯕꯤꯔꯝꯃꯦ, ꯁꯤꯒꯗꯅꯤꯀꯣ, ꯀꯦꯔꯦꯠꯁꯤꯗꯅꯤ ꯊꯥꯔꯝꯃꯤꯁꯦ꯫ ꯑꯃꯈꯛ ꯊꯥꯔꯝꯕꯗꯨꯅ ꯆꯍꯤ ꯑꯃꯗ ꯑꯍꯨꯝ ꯊꯣꯛꯑꯦ꯫ ꯁꯤꯝꯁꯨ ꯊꯣꯛꯑꯦ, ꯁꯤꯝꯁꯨ ꯊꯣꯛꯑꯦ, ꯁꯤꯝꯁꯨ, ꯑꯗꯣ ꯁꯣꯝꯗ ꯁꯨꯝ ꯂꯩꯔꯤ, ꯒꯝꯂꯥ ꯑꯝꯗ꯫ ꯑꯍꯨꯝꯗꯤ ꯊꯣꯛꯂꯛꯑꯦ, ꯑꯗꯨ ꯃꯊꯪ ꯆꯍꯤꯗ ꯑꯃꯨꯛ ꯀꯌꯥ ꯁꯨꯈꯤꯗꯣꯏꯅꯣ ꯈꯪꯗꯦ꯫ ꯖꯦꯅꯝ ꯐꯥꯜꯂꯤꯉꯩꯗꯤ, ꯖꯦꯅꯝ ꯐꯔꯤꯉꯩꯗꯤ ꯑꯗꯨꯝ ꯅꯨꯡꯉꯥꯏꯗ꯫ ꯑꯩ ꯉꯁꯤ ꯙꯨꯞ ꯊꯥꯔꯅꯤ, ꯁꯣꯔꯥꯠ ꯂꯣꯏꯈ꯭ꯔꯗꯤ ꯁꯟꯗꯥꯗꯒꯤ ꯙꯨꯞ ꯊꯥꯕꯅꯤꯅ ꯙꯨꯞ ꯊꯥꯔꯅꯤ꯫ ꯃꯝꯕꯨ ꯃꯝꯊꯔꯦꯗ ꯃꯦꯝ꯫ ꯑꯩꯒꯤꯁꯦ ꯇꯨꯜꯁꯤꯁꯦ ꯀꯪꯁꯤꯜꯂꯛꯑꯦ ꯌꯦꯡꯉꯨ, ꯇꯨꯜꯁꯤ ꯐꯖ ꯐꯖꯕꯗꯤ ꯄꯥꯜꯂꯛꯑꯦ ꯌꯦꯡꯉꯨ꯫ ꯁꯤ ꯇꯨꯜꯁꯤ ꯐꯖꯕ ꯑꯃ ꯂꯩꯔꯦ, ꯊꯥꯗꯣꯛꯀꯦ ꯍꯥꯏꯅ ꯇꯧꯕꯀꯣ, ꯃꯄꯥꯅ ꯊꯥꯎꯔꯅꯨ, ꯑꯁꯨꯝ ꯅꯣꯡ ꯆꯨꯔꯕꯅꯤꯅ ꯃꯁꯤꯁꯨ ꯐꯖꯔꯛꯀꯅꯤ ꯍꯥꯏ꯫ ꯁꯤꯗꯁꯨ ꯇꯨꯜꯁꯤ ꯂꯩꯔꯦ꯫ ꯇꯣꯅꯤꯡꯈꯣꯛꯇꯤ ꯃꯌꯥꯝ ꯐꯖꯔꯦ ꯐꯖꯅ꯫ ꯁꯤꯗꯩꯁꯤꯡꯁꯤꯗꯤ ꯐꯖꯕꯕꯨ ꯈꯔ ꯋꯥꯠꯂꯦ꯫ ꯁꯤ ꯖꯦꯅꯝ ꯂꯩꯔꯦ, ꯁꯤꯒꯤꯁꯦ ꯑꯩ ꯍꯥꯞꯄꯧꯗ꯭ꯔꯦ꯫ ꯁꯤꯗꯩ ꯂꯦꯜꯂꯒ ꯉꯁꯥꯏ ꯑꯩꯅ ꯀꯣꯂꯤ ꯍꯋꯥꯏ ꯁꯣꯛ ꯇꯧꯈ꯭ꯔꯦꯅꯦ꯫ ꯁꯤ ꯇꯣꯅꯤꯡꯈꯣꯛꯁꯤꯅꯤ ꯌꯥꯝ ꯐꯖꯩꯁꯦ꯫ ꯑꯗꯣ ꯍꯧꯖꯤꯛꯁꯤꯅ ꯃꯌꯥꯝ ꯑꯩꯈꯣꯏ ꯉꯁꯤꯗꯤ ꯉꯥ ꯇꯪꯕꯅꯤꯅ ꯉꯥ ꯂꯩꯔꯒ ꯄꯤꯔꯝꯃꯦ, ꯃꯄꯥꯅ ꯄꯤꯔꯝꯃꯦ ꯍꯥꯏꯗꯤ ꯃꯌꯥꯝ, ꯑꯩꯁꯦ ꯙꯨꯞ ꯊꯥ ꯈꯣꯠ ꯂꯣꯏꯅ ꯍꯜꯂꯛꯄꯗ ꯑꯩꯈꯣꯏ ꯃꯄꯥ ꯉꯥ ꯂꯩꯔꯛꯑꯦꯕꯀꯣ꯫ ꯑꯗꯣ ꯃꯥꯗꯤ ꯄꯥꯔꯇꯤ ꯑꯃ ꯂꯩꯌꯦꯅ ꯄꯥꯔꯇꯤꯗ ꯆꯠꯇꯣꯏꯕ꯫ ꯑꯗꯨꯒ ꯑꯩꯈꯣꯏꯒꯤꯇꯅꯤ ꯊꯣꯡꯗꯣꯏꯁꯦ, ꯔꯧ ꯑꯣꯏ ꯃꯥꯜꯂꯦ꯫ ꯔꯧꯗꯤ ꯔꯧꯅꯤ, ꯑꯗꯣ ꯔꯧꯁꯦ ꯄꯤꯔꯝꯃꯦ, ꯆꯥꯝꯊꯣꯛ ꯈꯣꯠꯇꯣꯛꯅ ꯂꯣꯏꯔꯦ, ꯑꯩ ꯃꯆꯨ ꯃꯔꯥꯡ ꯇꯣꯠ ꯂꯣꯏꯔꯦ, ꯑꯗꯣ ꯈꯥꯡꯁꯨ ꯁꯥꯔꯦ꯫ ꯑꯗꯨꯒ ꯄꯥꯟꯒ ꯊꯣꯡꯗꯣꯏꯅꯦ ꯃꯌꯥꯝ꯫ ꯑꯥꯂꯨꯒ ꯆꯥꯅꯤꯡꯗ꯭ꯔꯦ, ꯄꯥꯟ ꯑꯅꯧꯕ ꯊꯣꯛꯑꯦ ꯍꯥꯎꯅꯦꯕ, ꯖꯦꯅꯝꯅ ꯁꯣꯛ ꯇꯧꯔꯒ ꯐꯖꯅ ꯊꯣꯡꯉꯒꯦ꯫ ꯑꯗꯣ ꯍꯧꯖꯤꯛ ꯈꯥꯡꯁꯨ ꯁꯥꯔꯦ꯫ ꯑꯩꯈꯣꯏ ꯃꯄꯥꯏ ꯉꯥ ꯇꯪꯕꯁꯤꯗꯤ ꯃꯥꯗꯤ ꯌꯦꯟꯒꯨꯝꯕꯅ, ꯑꯗꯨꯒꯩꯗꯤ ꯍꯥꯃꯦꯡꯒꯨꯝꯕꯅ ꯇꯪꯉꯨꯗꯧꯔ ꯃꯥꯜꯂꯦ꯫ ꯃꯥꯏ ꯈꯔꯕꯨꯗꯤ ꯊꯝꯕꯤꯒꯅꯤ꯫ ꯁꯤꯗ ꯑꯃꯨꯛ ꯆꯥꯔꯗꯤ ꯆꯥꯔꯦ꯫ ꯂꯣꯏꯔꯦ ꯉꯥ ꯐ꯭ꯔꯥꯏ ꯇꯧꯕꯁꯦ, ꯑꯗꯨꯒ ꯍꯧꯖꯤꯛ ꯑꯃꯨꯛ ꯍꯤꯟꯖꯥꯡ ꯊꯣꯡꯉꯒꯦ꯫ ꯄꯥꯟꯒ ꯆꯥꯅꯤꯡꯕꯁꯦ ꯀꯨꯏꯔꯛꯑꯕꯅꯦ ꯃꯌꯥꯝ꯫ ꯄꯥꯟ ꯊꯣꯛꯂꯛꯑꯕꯅꯤꯅ ꯍꯧꯖꯤꯛ ꯑꯃꯨꯛ ꯐꯖꯅ ꯆꯥꯕ ꯌꯥꯔꯦ, ꯍꯥꯎꯔꯗ꯭ꯔꯥ ꯈꯪꯗꯦ꯫ ꯑꯗꯣ ꯃꯌꯥꯝ ꯂꯣꯏꯁꯨ ꯂꯣꯏꯔꯦ꯫ ꯑꯩ ꯃꯇꯦꯛ ꯃꯇꯦꯛ ꯑꯩꯒꯤ ꯚꯤꯗꯤꯑꯣꯁꯤ ꯑꯣꯏꯔꯦ ꯃꯌꯥꯝ꯫ ꯉꯁꯤꯒꯤꯗꯤ ꯑꯗꯨꯝ ꯚꯤꯗꯤꯑꯣꯁꯤꯁꯨ ꯃꯇꯥꯡꯁꯦ ꯂꯣꯏꯁꯤꯟꯖꯔꯒꯦ꯫ ꯍꯤꯟꯖꯥꯡꯁꯨ ꯊꯣꯡꯕ ꯂꯣꯏꯔꯦ꯫